ꯍꯥꯏ ꯃꯌꯥꯝ, ꯅꯤꯉꯣꯜ ꯆꯥꯛꯀꯧꯕ 2022ꯅ ꯂꯥꯛꯄꯁꯤꯗ ꯃꯌꯥꯝꯗ ꯌꯥꯏꯐ ꯄꯥꯎꯖꯦꯜ ꯄꯤꯖꯔꯤ꯫ ꯑꯗꯨꯒꯅꯦ, ꯑꯩꯈꯣꯏꯒꯤ ꯃꯥꯂꯪ ꯂꯩꯔꯥꯡ ꯃ꯭ꯌꯨꯖꯤꯛ ꯚꯤꯗꯤꯑꯣꯗꯣ ꯑꯩꯈꯣꯏꯅ ꯀꯃꯦꯟ ꯄꯥꯊꯣꯛꯆꯒꯗꯧꯔꯕꯅꯤ꯫ ꯃꯌꯥꯝ ꯀꯃꯦꯟ ꯐꯖ ꯐꯖꯕ ꯄꯤꯅꯔꯛꯎꯀꯣ꯫ ꯃꯌꯥꯝꯒꯤꯗꯃꯛꯇ ꯄꯂꯦꯟ ꯕꯖꯥꯔ ꯃꯣꯔꯦ ꯄꯥꯔꯀꯤꯡ, ꯑꯣꯄꯣꯖꯤꯠ ꯑꯣꯜ ꯀꯁꯇꯝ ꯑꯣꯐꯤꯁꯇ ꯂꯩꯕ ꯂꯩꯁꯤ ꯏꯂꯦꯛꯇ꯭ꯔꯣꯅꯤꯛꯁꯅ ꯐꯦꯁꯇꯤꯚ ꯁꯤꯖꯟ ꯑꯁꯤꯒꯤ ꯑꯣꯐꯔ ꯀꯌꯥ ꯑꯃ ꯄꯨꯗꯨꯅ ꯂꯥꯛꯆꯔꯤ꯫ ꯅꯤꯡꯉꯥꯏ ꯆꯥꯎꯕꯤ ꯅꯤꯉꯣꯜꯁꯤꯡꯒꯤ ꯅꯤꯡꯉꯥꯏꯅ ꯈꯥꯡꯕ ꯉꯝꯅ ꯍꯜꯂꯛꯂꯦ꯫ ꯅꯤꯉꯣꯜꯁꯤꯡꯅ ꯉꯥꯏꯉꯝꯗꯅ ꯉꯥꯏꯔꯛꯄ, ꯅꯤꯉꯣꯜꯁꯤꯡꯅ ꯉꯥꯏꯉꯝꯗꯅ ꯉꯥꯏꯔꯛꯄ ꯀꯨꯝꯑꯣꯟꯁꯤꯒꯤ ꯅꯤꯉꯣꯜ ꯆꯥꯛꯀꯧꯕ, ꯀꯨꯝꯑꯣꯟꯁꯤꯒꯤ ꯅꯤꯉꯣꯜ ꯆꯥꯛꯀꯧꯕ꯫ ꯃꯣꯏꯗꯥꯅ ꯐꯣꯔꯦꯟꯗ ꯂꯩꯈꯤꯕ ꯆꯍꯤ 6 ꯐꯥꯔꯦ꯫ ꯉꯁꯤ ꯅꯤꯉꯣꯜ ꯆꯥꯛꯀꯧꯕꯅ ꯂꯥꯛꯄꯗ ꯑꯩꯅ ꯅꯪꯕꯨ ꯃꯤꯁ ꯇꯧꯋꯦ꯫ ꯑꯩ ꯏꯃꯣꯁꯅꯦꯜ ꯑꯣꯏꯔꯦ꯫ I really, really miss you. ꯏꯃꯥ! ꯑꯩꯈꯣꯏ ꯆꯥꯛꯀꯧꯕ ꯆꯠꯇꯣꯏ ꯅꯠꯇ꯭ꯔꯣ? ꯆꯥꯛꯀꯧꯕꯒ ꯂꯩꯔꯤꯁꯦ ꯅꯄꯥꯒꯤ ꯋꯥꯈꯜ ꯉꯥꯛꯇ ꯈꯟꯒꯦ ꯇꯧꯕꯁꯤꯗꯅꯦ, ꯆꯀꯠ ꯆꯀꯠ ꯅꯪꯅ ꯌꯦꯠꯄꯁꯤꯅꯅꯦ꯫ ꯑꯁ, ꯂꯥꯛꯑꯣ, ꯆꯠꯁꯦꯕ꯫ ꯊꯦꯡꯉꯦ ꯍꯥꯏꯕ꯫ ꯍꯩꯃꯥ, ꯑꯁ, ꯃꯄꯥꯅꯅꯦ ꯃꯁꯤꯗ ꯋꯥꯡ ꯆꯥꯎꯔꯒ ꯁꯗꯥꯅꯟꯗ ꯃꯥꯜꯂꯤꯕ꯫ ꯁꯤꯅ ꯏꯇꯦꯟ ꯇꯦꯜꯂꯗꯅ ꯀꯥꯞꯃꯨꯛꯇ ꯍꯦꯛ ꯋꯥꯡꯒꯗꯅꯦ꯫ ꯑꯁ, ꯇꯜꯂꯦ, ꯌꯦꯡꯅꯤꯡꯗꯦ, ꯆꯠꯂꯣ꯫ ꯐꯔꯁꯨ ꯐꯠꯇ꯭ꯔꯁꯨ ꯑꯩ ꯕꯂꯥ ꯅꯝꯊꯨꯕꯤ ꯑꯣꯏꯔꯤꯁꯤꯗꯤ, ꯏꯃꯥ꯫ ꯂꯥꯛꯑꯣ, ꯆꯠꯁꯦꯕ꯫ ꯊꯦꯡꯉꯦꯕ꯫ ꯍꯣ, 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 ꯆꯠꯁꯤꯁꯦ, ꯆꯠꯁꯤꯁꯦ꯫ ꯑꯩ ꯆꯪꯉꯝꯃꯒꯦꯀꯣ꯫ ꯂꯥꯛꯑꯣ꯫ ꯃꯁꯤꯅꯅꯦ ꯏꯅꯦꯝ ꯍꯦꯛ ꯅꯦꯝꯃꯗꯅ ꯃꯆꯤꯡꯅ ꯄꯨꯛꯀꯦ ꯇꯧꯔꯛꯇꯣ ꯉꯥꯏꯔꯦ꯫ ꯆꯥꯛꯀꯧ ꯅꯨꯃꯤꯠꯁꯤꯗ ꯅꯤꯉꯣꯜ ꯑꯣꯏꯕꯤ ꯅꯍꯥꯛꯄꯨ, ꯅꯤꯉꯣꯜ ꯆꯥꯛꯀꯧ ꯅꯨꯃꯤꯠꯁꯤꯗ ꯄꯂꯦꯝ ꯄꯟꯊꯧ ꯑꯩꯈꯣꯏꯅ, ꯅꯕꯨꯡ ꯅꯧꯄꯥ ꯑꯩꯈꯣꯏꯅ ꯅꯤꯉꯣꯜ ꯅꯪꯕꯨ ꯉꯥꯏꯔꯤꯌꯦ, ꯅꯤꯉꯣꯜ ꯅꯪꯕꯨ ꯉꯥꯏꯔꯤꯌꯦ꯫ ꯅꯤꯉꯣꯜ ꯑꯣꯏꯕꯤ ꯅꯍꯥꯛꯄꯨ꯫ ꯅꯣꯏ ꯌꯧꯔꯛꯑꯦꯗꯅ, ꯂꯥꯛꯑꯣ, ꯂꯥꯛꯑꯣ꯫ ꯅꯥꯏꯌꯦ꯫ ꯅꯥꯏꯌꯦ꯫ ꯑꯁ, ꯑꯁ꯫ ꯅꯊꯤꯕꯣꯡꯗꯣ ꯆꯥꯒꯅꯣꯗꯤ ꯌꯥꯗ꯭ꯔꯕꯅꯤꯅꯅꯦ꯫ ꯅꯕꯨꯛꯇꯣ, ꯅꯕꯨꯛꯇꯣ ꯇꯧꯔꯤꯗꯣ ꯌꯦꯡꯉꯣ꯫ ꯑꯌꯥ꯫ ꯆꯥꯒꯅꯣ ꯍꯥꯏꯕꯁꯨ ꯌꯥꯗꯦ꯫ ꯃꯤ ꯍꯥꯎꯕꯩꯅꯦ꯫ ꯑꯁ, ꯃꯤꯠꯁꯨ ꯆꯤꯛꯄꯅ ꯁꯤꯔꯦꯗ ꯑꯩ꯫ ꯑꯁ, ꯑꯌꯥ꯫ ꯏꯃꯥ, ꯅꯪꯒꯤ ꯃꯤꯠꯇꯣ ꯀꯩꯗꯧꯔꯒꯦ? ꯍꯣ, ꯅꯣꯏ ꯃꯥꯃꯣꯅ ꯊꯣꯡꯕ ꯏꯟꯁꯥꯡꯗꯨꯗꯅꯦ ꯉꯥ ꯃꯇꯨꯝ ꯊꯤꯕꯗꯅꯦ ꯑꯩꯒꯤ ꯃꯤꯠꯁꯦ ꯆꯤꯛꯏꯕꯅꯤ꯫ ꯅꯣꯏ ꯃꯥꯃꯣꯅꯅꯦ ꯍꯥꯎꯅꯕ ꯍꯥꯏꯗꯅ ꯍꯥꯎꯅ ꯊꯣꯡꯈ꯭ꯔꯕꯅꯤ꯫ ꯍꯥꯎꯕ꯭ꯔꯣ? ꯍꯥꯎꯋꯦ, ꯍꯥꯎꯋꯦ꯫ ꯍꯥꯎꯋꯦ꯫ ꯆꯥꯕꯁꯨ ꯂꯣꯏꯔꯕꯅꯤꯅꯅꯦ, ꯑꯁꯣꯝ ꯃꯃꯥꯡ ꯀꯥꯗ ꯐꯝꯃꯨꯁꯤ ꯂꯥꯛꯑꯣ꯫ ꯍꯣꯏꯌꯦ꯫ ꯄꯨꯛ ꯅꯥꯔꯦ꯫ ꯆꯠꯂꯣ, ꯆꯠꯂꯨꯅꯦ, ꯆꯠꯂꯣ꯫ ꯏꯕꯨꯡ ꯏꯕꯦꯝꯃ, ꯁꯦ, ꯅꯕꯨꯡꯅ ꯇꯝꯂꯤꯕ ꯈꯔꯁꯦ ꯌꯥꯝꯕ ꯌꯥꯝꯗꯕ ꯍꯔꯥꯎ ꯍꯔꯥꯎ ꯂꯧꯁꯤꯜꯂꯨꯀꯣ꯫ ꯑꯩꯁꯦ ꯕꯦꯔꯥꯅꯤ꯫ ꯅꯨꯡꯉꯥꯏ ꯌꯥꯏꯐꯅ ꯄꯥꯜꯂꯨꯀꯣ꯫ ꯂꯧꯁꯜꯂꯣ, ꯂꯧꯁꯜꯂꯣ꯫ ꯃꯊꯪ ꯆꯍꯤꯗꯗꯤꯅꯦ, ꯌꯥꯝ ꯆꯥꯎꯅ ꯇꯧꯗꯣꯏꯅꯤ꯫ ꯏꯅꯝꯃ, ꯑꯩꯗꯤ ꯈꯨꯗꯣꯟꯄꯣꯠꯇ ꯀꯩꯁꯨ ꯊꯣꯏꯗꯣꯛꯇꯦꯗ꯫ ꯁꯦ, ꯁꯤꯅ ꯑꯩꯈꯣꯏ ꯇꯦꯟꯇꯦꯟꯒꯤ꯫ ꯍꯩꯃꯥ꯫ ꯑꯩꯅ ꯇꯤꯚꯤ ꯄꯤꯌꯨ ꯍꯥꯏꯔꯒ ꯀꯩꯅꯣ ꯇꯧꯁꯤꯕꯣ, ꯇꯤꯚꯤ ꯁꯦꯡꯉꯁꯤꯕꯣ? ꯑꯇꯥꯡꯕꯗꯣ ꯄꯤꯌꯨ ꯍꯥꯏꯔꯒ ꯁꯤ ꯄꯤꯔꯛꯏꯁꯦ ꯀꯩꯒꯤꯅꯣ, ꯂꯦꯝꯁꯦ? ꯍꯩ, ꯁꯤꯗꯤ ꯅꯪꯒꯤ ꯂꯥꯏꯔꯤꯛ ꯄꯥꯅꯕꯅꯤꯅꯦ꯫ ꯌꯥꯔꯣꯏ, ꯌꯥꯔꯣꯏ, ꯌꯥꯔꯣꯏ꯫ ꯑꯩꯗꯤ ꯌꯥꯔꯣꯏ ꯍꯥꯏꯁꯤꯅꯦ꯫ ꯑꯩꯗꯤ ꯇꯤꯚꯤ ꯑꯇꯥꯡꯕꯗꯣ, ꯑꯩꯗꯤ ꯇꯤꯚꯤ ꯑꯇꯥꯡꯕꯗꯣ꯫ ꯍꯩꯃꯥ, ꯀꯩꯅꯣ ꯃꯁꯤ ꯑꯉꯥꯡꯁꯤꯕꯣ? ꯄꯥꯝꯗꯦ, ꯄꯥꯝꯗꯦ, ꯄꯥꯝꯗꯦ꯫ ꯑꯩ ꯇꯤꯚꯤ ꯑꯄꯥꯛꯄꯗꯣ ꯃꯤ ꯄꯦꯔꯣꯗꯤ ꯌꯦꯡꯗꯣꯔꯦ ꯑꯩ꯫ ꯍꯩꯃꯥ, ꯍꯩꯃꯥ꯫ ꯍꯩꯃꯥ, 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 ꯍꯩꯃꯥ꯫ ꯑꯩꯕꯨ ꯑꯃꯨꯛ ꯀꯗꯥꯏꯗꯩ ꯂꯩꯔꯨꯗꯣꯏꯅꯣ ꯇꯧꯔꯤꯁꯤꯕꯣ? ꯍꯣꯏ, ꯇꯥꯃꯣ꯫ ꯑꯃ ꯂꯩꯔꯦ, ꯂꯣꯏꯅꯃꯛ ꯁꯨꯅ ꯐꯪꯕ ꯑꯃ ꯂꯩꯔꯦ꯫ ꯍꯥ? ꯅꯍꯥꯟꯃꯨꯛ ꯏꯕꯥꯅꯤ ꯆꯠꯂꯨꯕ ꯄꯂꯦꯟ ꯕꯖꯥꯔꯗ ꯂꯩꯕ ꯂꯩꯆꯦ ꯏꯂꯦꯛꯇ꯭ꯔꯣꯅꯤꯛꯁꯇꯣ, ꯑꯗ ꯂꯣꯏꯅ ꯁꯨꯅ ꯌꯥꯎꯕꯅꯤ꯫ ꯑꯉꯥꯡꯁꯤ ꯄꯨꯔꯒ ꯉꯥꯏꯍꯥꯛ ꯀꯣꯛ ꯂꯩꯕꯤꯔꯨꯔꯣ, ꯀꯩꯗꯧꯔꯒꯦ? ꯑꯣ, ꯑꯗꯨꯗꯤ ꯌꯥꯏ꯫ ꯍꯧꯖꯤꯛꯃꯛ ꯆꯠꯂꯁꯦ꯫ ꯏꯕꯦꯝꯃ, ꯂꯥꯛꯑꯣ꯫ ꯑꯥꯗꯒꯤ ꯇꯤꯚꯤ ꯂꯩꯔꯨꯔꯁꯤ꯫ ꯇꯦꯟꯇꯦꯟ, ꯅꯪꯒꯤ ꯇꯤꯚꯤꯗꯣ ꯑꯥꯗꯒꯤ ꯂꯩꯔꯨꯔꯁꯤ ꯂꯥꯛꯑꯣ꯫ ꯂꯥꯛꯑꯣ, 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 ꯂꯥꯛꯑꯣ꯫ ꯂꯥꯛꯑꯣ, ꯂꯥꯛꯑꯣ, ꯂꯩꯔꯨꯔꯁꯤ ꯂꯥꯛꯑꯣ, ꯂꯩꯔꯨꯔꯁꯤ ꯂꯥꯛꯑꯣ꯫ ꯍꯦ, ꯂꯥꯎꯕꯁꯦ ꯂꯝ ꯌꯥꯝ ꯍꯦꯜꯂꯦ ꯃꯁꯤ, ꯂꯝ ꯌꯥꯝ ꯍꯦꯜꯂꯦ, ꯃꯃꯥ ꯌꯣꯜꯂꯤ ꯃꯁꯤ, ꯂꯥꯎ, ꯂꯥꯎ꯫ ꯃꯌꯥꯝꯒꯤꯗꯃꯛꯇ ꯄꯂꯦꯟ ꯕꯖꯥꯔ ꯃꯣꯔꯦ ꯄꯥꯔꯀꯤꯡ, ꯑꯣꯄꯣꯖꯤꯠ ꯑꯣꯜ ꯀꯁꯇꯝ ꯑꯣꯐꯤꯁꯇ ꯂꯩꯕ ꯂꯩꯁꯤ ꯏꯂꯦꯛꯇ꯭ꯔꯣꯅꯤꯛꯁꯅ ꯐꯦꯁꯇꯤꯚ ꯁꯤꯖꯟ ꯑꯁꯤꯒꯤ ꯑꯣꯐꯔ ꯀꯌꯥ ꯑꯃ ꯄꯨꯗꯨꯅ ꯂꯥꯛꯆꯔꯤ꯫ ꯃꯐꯝ ꯑꯁꯤꯗ ꯃꯣꯕꯥꯏꯜ ꯐꯣꯟ, ꯍꯣꯝ ꯑꯦꯄ꯭ꯂꯥꯌꯦꯟꯁ, ITꯒꯤ ꯄꯣꯠ-ꯆꯩꯁꯤꯡ ꯃꯈꯜ ꯁꯨꯅ ꯐꯪꯕꯤꯒꯅꯤ꯫ ꯅꯤꯉꯣꯜ ꯆꯥꯛꯀꯧꯕ ꯑꯃꯗꯤ ꯂꯥꯛꯂꯤꯕ ꯐꯦꯁꯇꯤꯚꯦꯜꯁꯤꯡꯒꯤꯗꯃꯛꯇ ꯑꯣꯐꯔ ꯑꯆꯧ ꯑꯆꯧꯕ ꯃꯌꯥꯝ ꯄꯤꯖꯔꯤ꯫ ꯕꯖꯥꯖ ꯐꯤꯟꯁꯔꯚ ꯑꯃꯗꯤ HDFC ꯕꯦꯡꯀꯤ EMI ꯐꯦꯁꯤꯂꯤꯇꯤꯁꯨ ꯄꯤꯖꯔꯤ꯫ ꯑꯗꯨꯒ ꯂꯨꯄꯥ 10,000ꯗꯒꯤ ꯍꯦꯟꯅ ꯂꯩꯕꯤꯕ ꯀꯁꯇꯃꯔꯁꯤꯡꯒꯤꯗꯃꯛ ꯂꯣꯇꯔꯤ ꯊꯝꯖꯔꯤ꯫ ꯑꯍꯥꯟꯕ ꯄ꯭ꯔꯥꯏꯖ 43 ꯏꯟꯆ TV, ꯑꯅꯤꯁꯨꯕꯗ 40 ꯏꯟꯆ TV, ꯑꯍꯨꯝꯁꯨꯕꯗ 32 ꯏꯟꯆ TV꯫ ꯑꯀꯨꯞꯄ ꯃꯔꯣꯜꯒꯤꯗꯃꯛꯇ ꯄꯤꯖꯔꯤꯕ ꯅꯝꯕꯔꯁꯤꯗ ꯀꯣꯟꯇꯦꯛ ꯇꯧꯕꯤꯔꯛꯎ꯫ ꯃꯈꯥ ꯗꯤꯁꯀ꯭ꯔꯤꯞꯁꯟ ꯕꯣꯛꯁꯇ ꯂꯣꯀꯦꯁꯟ ꯄꯤꯖꯔꯤ꯫ ꯃꯌꯥꯝꯅ ꯁꯨꯡꯁꯣꯏ ꯁꯣꯏꯗꯅ ꯂꯦꯡꯁꯤꯟꯕꯤꯔꯛꯎ꯫ ꯂꯩꯁꯤ ꯏꯂꯦꯛꯇ꯭ꯔꯣꯅꯤꯛꯁ, ꯃꯐꯝꯅ ꯄꯂꯦꯟ ꯕꯖꯥꯔ, ꯃꯣꯔꯦ parking, opposite Old Custom Office꯫ Contact number 7005611041 ꯅꯠꯇ꯭ꯔꯒ 6009448276꯫